ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯌꯦꯡꯕꯤꯔꯤꯕ ꯃꯌꯥꯝ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯈꯨꯜ ꯉꯥꯛꯄ ꯃꯉꯥ ꯊꯥꯗꯣꯛꯅꯕ ꯗꯤꯃꯥꯟ ꯇꯧꯔꯗꯨꯅ ꯀꯧꯈꯤꯕ ꯄꯨꯡ 48ꯒꯤ ꯕꯟ ꯍꯧꯈ꯭ꯔꯦ꯫ ꯃꯐꯝ ꯀꯌꯥꯗ ꯂꯝꯕꯤ ꯊꯤꯡꯖꯤꯟꯕꯗꯒꯤ ꯃꯤꯌꯥꯝꯗ ꯆꯥꯎꯅ ꯈꯨꯗꯣꯡꯆꯥꯗꯕ ꯃꯥꯌꯣꯛꯅꯍꯟꯈ꯭ꯔꯦ꯫ ꯃꯅꯤꯄꯨꯔꯤ ꯄꯨꯂꯤꯁꯅ ꯊꯥ ꯑꯁꯤꯒꯤ 16ꯇ ꯀꯣꯡꯕ ꯊꯣꯡꯈꯣꯡꯗꯒꯤ ꯐꯥꯖꯤꯟꯈꯤꯕ ꯈꯨꯜ ꯉꯥꯛꯄ ꯃꯉꯥ ꯀꯟꯗꯤꯁꯟ ꯑꯃꯠꯇ ꯌꯥꯎꯗꯅ ꯊꯥꯗꯣꯔꯛꯅꯕ ꯗꯤꯃꯥꯟ ꯇꯧꯔꯗꯨꯅ ꯀꯧꯈꯤꯕ ꯄꯨꯡ 48ꯒꯤ ꯕꯟ ꯉꯁꯤ ꯑꯍꯤꯡꯗꯒꯤ ꯍꯧꯈ꯭ꯔꯦ꯫ ꯕꯟ ꯑꯁꯤ ꯊꯥ ꯑꯁꯤꯒꯤ 20ꯒꯤ ꯑꯍꯤꯡ ꯅꯣꯡꯌꯥꯏ ꯐꯥꯎꯕ ꯆꯠꯊꯒꯗꯧꯔꯤ꯫ ꯀꯛꯋꯥ ꯐꯧꯑꯣꯏꯕꯤ ꯂꯝꯄꯥꯛꯇ All Langthabal Kendra Meira Paibi Coordinating Committee, All Kongba Road United Club Organisation, ꯀꯨꯔꯥꯎ ꯃꯈꯣꯡ ꯌꯨꯅꯥꯏꯇꯦꯗ ꯀ꯭ꯂꯕ, ꯁꯌꯥꯡ ꯔꯣꯗ ꯑꯃꯗꯤ ꯋꯥꯔꯗ ꯅꯝꯕꯔ 23ꯒꯤ ꯑꯄꯨꯟꯕ ꯀ꯭ꯂꯕ ꯃꯩꯔꯥ ꯄꯥꯏꯕꯤ ꯈꯨꯔꯥꯏꯅ ꯄꯨꯟꯗꯨꯅ ꯃꯤꯌꯥꯝꯒꯤ ꯃꯤꯐꯝ ꯄꯥꯡꯊꯣꯛꯂꯕ ꯃꯇꯨꯡꯗ ꯋꯥꯔꯦꯞ ꯂꯧꯗꯨꯅ ꯃꯅꯤꯄꯨꯔꯤ ꯄꯨꯝꯕ ꯄꯨꯡ 48ꯒꯤ ꯕꯟ ꯑꯁꯤ ꯂꯥꯎꯊꯣꯛꯈꯤꯕꯅꯤ꯫ ꯄꯨꯂꯤꯁꯇꯒꯤ ꯐꯪꯕ ꯄꯥꯎꯅ ꯍꯥꯏ, ꯐꯥꯖꯤꯟꯈꯤꯕ ꯈꯨꯜ ꯉꯥꯛꯄ ꯃꯉꯥ ꯑꯗꯨꯗꯤ ꯁꯤꯡꯖꯃꯩ ꯃꯈꯥ ꯁꯣꯔꯣꯛꯈꯥꯏꯕꯝ ꯂꯩꯀꯥꯏꯗꯒꯤ ꯂꯩꯈꯤꯗ꯭ꯔꯕ ꯃꯣꯏꯔꯥꯡꯊꯦꯝ ꯑꯆꯧꯕ ꯃꯆꯥꯅꯨꯄꯥ ꯃꯣꯏꯔꯥꯡꯊꯦꯝ ꯑꯅꯟ, ꯆꯍꯤ 45, ꯀꯣꯡꯕ ꯅꯣꯡꯊꯣꯝꯕꯝ ꯂꯩꯀꯥꯏꯗꯒꯤ ꯑꯊꯣꯛꯄꯝ ꯀꯥꯖꯣꯟ ꯀꯦꯁꯣꯔꯖꯤꯠ, ꯆꯍꯤ 39, ꯑꯄꯣꯛꯄ ꯑꯦ ꯙꯅꯟꯖꯣꯏ, ꯈꯨꯔꯥꯏ ꯑꯍꯨꯝꯒꯩꯗꯒꯤ ꯂꯧꯀ꯭ꯔꯥꯛꯄꯝ ꯃꯥꯏꯀꯦꯜ ꯃꯉꯥꯡꯆꯥ, ꯆꯍꯤ 30, ꯑꯄꯣꯛꯄ ꯂꯩꯈꯤꯗ꯭ꯔꯕ ꯏꯕꯣꯇꯣꯟ, ꯁꯒꯣꯜꯕꯟ ꯁꯌꯥꯡꯗꯒꯤ ꯀꯣꯟꯊꯧꯖꯝ ꯔꯣꯃꯦꯟꯖꯤꯠ ꯃꯩꯇꯩ, ꯆꯍꯤ 28, ꯑꯄꯣꯛꯄ ꯀꯦ ꯃꯦꯘꯥꯖꯤꯠ ꯑꯃꯁꯨꯡ ꯁꯤꯡꯖꯃꯩ ꯁꯣꯔꯣꯛꯈꯥꯏꯕꯝ ꯂꯩꯀꯥꯏꯗꯒꯤ ꯀꯩꯁꯥꯝ ꯖꯣꯟꯁꯟ, ꯆꯍꯤ 35, ꯑꯄꯣꯛꯄ ꯂꯩꯈꯤꯗ꯭ꯔꯕ ꯀꯦ ꯏꯕꯣꯝꯆꯥꯅꯤ꯫ ꯃꯈꯣꯏꯗꯒꯤ ꯏꯟꯁꯥꯁ ꯔꯥꯏꯐꯜ ꯑꯃ, ꯅꯣꯡꯃꯩꯒꯤ ꯃꯔꯨ 75 ꯌꯥꯎꯕ ꯃꯦꯒꯥꯖꯤꯟ ꯃꯔꯤ, SLR ꯑꯃ ꯑꯃꯁꯨꯡ ꯅꯣꯡꯃꯩ ꯑꯁꯤꯃꯛꯀꯤ ꯀꯥꯞꯄ ꯌꯥꯔꯤꯕ ꯅꯣꯡꯃꯩ ꯃꯔꯨ 50 ꯌꯥꯎꯕ ꯃꯦꯒꯥꯖꯤꯟ ꯑꯍꯨꯝ, ꯅꯣꯡꯃꯩ ꯃꯔꯨ ꯃꯉꯥ ꯌꯥꯎꯕ 303 ꯔꯥꯏꯐꯜ ꯑꯅꯤ ꯑꯃꯁꯨꯡ ꯕꯣꯂꯦꯔꯣ ꯖꯤꯞ ꯑꯃ ꯐꯪꯕ ꯉꯝꯈꯤ꯫ ꯃꯈꯣꯏ ꯃꯉꯥꯃꯛ ꯉꯔꯥꯡ ꯗ꯭ꯌꯨꯇꯤ ꯃꯦꯖꯤꯁꯇ꯭ꯔꯦꯠꯇ ꯄꯨꯊꯣꯛꯂꯕ ꯃꯇꯨꯡꯗ ꯋꯥꯍꯪ ꯄꯥꯎꯍꯪ ꯁꯦꯞꯇꯦꯝꯕꯔꯒꯤ ꯇꯥꯡ 22 ꯐꯥꯎꯕꯗ ꯄꯨꯂꯤꯁ ꯀꯁꯇꯗꯤꯗ ꯔꯤꯃꯥꯟ ꯂꯧꯊꯈ꯭ꯔꯦ꯫ ꯃꯔꯛ ꯑꯁꯤꯗ ꯀꯛꯋꯥ ꯐꯧꯑꯣꯏꯕꯤ ꯂꯝꯄꯥꯛꯇ ꯄꯥꯡꯊꯣꯛꯈꯤꯕ ꯄꯥꯎꯃꯤꯁꯤꯡꯒ ꯉꯁꯤ ꯅꯨꯃꯤꯗꯥꯡꯋꯥꯏꯔꯝ ꯎꯅꯕꯗ ꯑꯣꯜ ꯂꯪꯊꯕꯥꯜ ꯀꯦꯟꯗ꯭ꯔ ꯀ꯭ꯂꯕ ꯀꯣꯑꯣꯔꯗꯤꯅꯦꯇꯤꯡ ꯀꯃꯤꯇꯤꯒꯤ ꯄ꯭ꯔꯁꯤꯗꯦꯟꯠ ꯌꯨꯝꯅꯥꯝ ꯍꯤꯠꯂꯔꯅ ꯍꯥꯏ, ꯆꯤꯟ ꯀꯨꯀꯤ ꯅꯥꯔꯀꯣ ꯇꯦꯔꯣꯔꯤꯁꯠꯁꯤꯡꯅ ꯃꯦ 3ꯗꯒꯤ ꯍꯧꯗꯨꯅ ꯊꯣꯛꯂꯤꯕ ꯋꯥꯊꯣꯛ ꯂꯥꯟꯊꯣꯛ ꯑꯁꯤꯗ ꯆꯤꯡꯌꯥꯒ ꯇꯥꯏꯅꯕ ꯃꯩꯇꯩ ꯈꯨꯜꯁꯤꯡꯗ ꯑꯦꯇꯦꯛ ꯀꯌꯥ ꯆꯠꯊꯔꯛꯇꯨꯅ ꯃꯤꯆꯝ ꯃꯤꯌꯥꯝ ꯍꯥꯠꯂꯛꯂꯤ, ꯂꯣꯏꯅꯅ ꯅꯨꯄꯤ ꯑꯉꯥꯡꯁꯤꯡꯗ ꯑꯣꯠꯄ ꯅꯩꯕꯒꯤ ꯊꯧꯗꯣꯛ ꯀꯌꯥꯁꯨ ꯊꯣꯛꯂꯤ꯫ ꯅꯥꯔꯀꯣ ꯇꯦꯔꯣꯔꯤꯁꯠꯁꯤꯡꯅ ꯆꯠꯊꯔꯛꯂꯤꯕ ꯃꯤꯑꯣꯠ ꯃꯤꯅꯩ ꯑꯁꯤꯗ ꯇꯨꯃꯤꯟꯅ ꯂꯩꯁꯤꯟꯕ ꯉꯝꯗ꯭ꯔꯕ ꯂꯝꯗꯝ ꯑꯁꯤꯒꯤ ꯅꯍꯥꯁꯤꯡꯅ ꯏꯔꯩꯕꯥꯛ ꯀꯟꯅꯕꯒꯤꯗꯃꯛꯇ ꯊꯋꯥꯏ ꯈꯨꯕꯥꯛꯇ ꯍꯥꯞꯇꯨꯅ ꯊꯣꯛꯂꯛꯂꯤꯕꯁꯤꯡꯕꯨ ꯐꯥꯖꯤꯟꯕ ꯍꯥꯏꯕꯁꯤ ꯑꯀꯟꯕ ꯃꯑꯣꯡꯗ ꯀꯟꯗꯦꯝ ꯇꯧꯏ꯫ ꯐꯥꯖꯤꯟꯈꯤꯕ ꯃꯤꯑꯣꯏ ꯃꯉꯥ ꯑꯗꯨ ꯂꯩꯉꯥꯛꯅ ꯑꯊꯨꯕ ꯃꯇꯝꯗ ꯀꯟꯗꯤꯁꯟ ꯑꯃꯠꯇ ꯌꯥꯎꯗꯅ ꯊꯥꯗꯣꯛꯀꯗꯕꯅꯤ꯫ ꯊꯥ 4 ꯍꯦꯜꯂꯕ ꯏꯔꯥꯡ ꯑꯁꯤ ꯉꯁꯤ ꯐꯥꯎꯕ ꯂꯩꯉꯥꯛꯅ ꯏꯔꯥꯡ ꯂꯥꯛꯁꯤꯟꯕ ꯉꯝꯗ꯭ꯔꯤ꯫ ꯂꯩꯉꯥꯛꯅ ꯃꯤꯆꯝ ꯃꯤꯌꯥꯝ ꯀꯟꯕ ꯉꯝꯗꯕꯗꯒꯤ ꯅꯍꯥꯁꯤꯡꯅ ꯊꯣꯛꯂꯛꯂꯤꯕꯅꯤ꯫ ꯑꯁꯨꯝꯅ ꯅꯍꯥꯁꯤꯡꯕꯨ ꯑꯐꯥ ꯑꯄꯨꯟ ꯇꯧꯔꯛꯂꯕꯗꯤ ꯏꯔꯝꯗꯝ ꯑꯁꯤꯕꯨ ꯅꯨꯡꯁꯤꯕ ꯀꯟꯕ ꯄꯥꯝꯖꯕ ꯃꯤꯑꯣꯏꯁꯤꯡ ꯊꯣꯔꯛꯂꯔꯣꯏ ꯍꯥꯏꯅꯤꯡꯉꯥꯏ ꯂꯩꯇꯦ꯫ ꯃꯍꯥꯛꯅ ꯃꯈꯥ ꯇꯥꯅ ꯍꯥꯏ, ꯉꯁꯤ ꯐꯥꯎꯕ ꯃꯤꯑꯣꯏ ꯃꯉꯥ ꯊꯥꯗꯣꯛꯇꯅ ꯂꯩꯕ ꯑꯁꯤ ꯌꯥꯅꯤꯡꯗꯕ ꯐꯣꯡꯗꯣꯛꯇꯨꯅ ꯕꯟ ꯑꯁꯤ ꯀꯧꯕꯅꯤ꯫ ꯃꯁꯤꯗ ꯃꯅꯤꯄꯨꯔꯗ ꯂꯩꯔꯤꯕ ꯀ꯭ꯂꯕ ꯑꯣꯔꯒꯅꯥꯏꯖꯦꯁꯟꯁꯤꯡꯅꯁꯨ ꯕꯟ ꯑꯁꯤꯕꯨ ꯁꯧꯒꯠꯄꯤꯌꯨ꯫ ꯃꯤꯌꯥꯝꯒꯤ ꯑꯅꯤꯡ ꯑꯄꯥꯝꯕ ꯈꯣꯜꯂꯥꯎꯁꯤꯡ ꯂꯩꯉꯥꯛꯅ ꯇꯥꯔꯗꯨꯅ ꯐꯥꯖꯤꯟꯈꯤꯕ ꯃꯤꯑꯣꯏꯁꯤꯡ ꯊꯥꯗꯣꯛꯇꯕ ꯇꯥꯔꯕꯗꯤ ꯃꯈꯥ ꯇꯥꯅ ꯃꯈꯜ ꯃꯈꯥ ꯀꯌꯥꯒꯤ ꯑꯀꯟꯕ ꯈꯣꯡꯖꯪ ꯆꯪꯁꯤꯜꯂꯒꯅꯤ꯫ ꯂꯩꯉꯥꯛꯀꯤ ꯃꯄꯤ ꯃꯄꯥ ꯑꯣꯏꯔꯤꯕ ꯐꯝꯅꯥꯏꯕꯁꯤꯡꯅ ꯑꯊꯨꯕ ꯃꯇꯝꯗ ꯈꯨꯟ ꯉꯥꯛꯄ ꯃꯉꯥ ꯑꯗꯨ ꯊꯥꯗꯣꯛꯄꯤꯔꯛꯎ꯫ ꯆꯠꯊꯒꯗꯧꯔꯤꯕ ꯕꯟ ꯑꯁꯤꯗ ꯃꯩ, ꯏꯁꯤꯡ, ꯑꯅꯥ ꯂꯥꯌꯦꯡ, ꯏꯂꯦꯛꯇ꯭ꯔꯤꯛ ꯑꯃꯗꯤ ꯄ꯭ꯔꯤꯟꯠ ꯃꯦꯗꯤꯌꯥ ꯅꯠꯇꯅ ꯁ꯭ꯄꯦꯁꯤꯑꯦꯜ ꯁꯤꯗ ꯁ꯭ꯀꯨꯜ ꯀꯣꯂꯦꯖꯁꯤꯡꯗꯤ ꯀꯣꯝꯊꯣꯛꯄ ꯂꯩꯇꯦ꯫ ꯐꯥꯖꯤꯟꯈꯤꯕ ꯈꯨꯜ ꯉꯥꯛꯄꯁꯤꯡ ꯊꯥꯗꯣꯛꯎ, ꯀꯣꯀꯣꯃꯤ꯫ ꯃꯅꯤꯄꯨꯔ ꯄꯨꯂꯤꯁꯅ ꯐꯥꯖꯤꯟꯈꯤꯕ ꯈꯨꯜ ꯉꯥꯛꯄ ꯃꯉꯥ ꯑꯗꯨ ꯑꯊꯨꯕ ꯃꯇꯝꯗ ꯀꯟꯗꯤꯁꯟ ꯑꯃꯠꯇ ꯌꯥꯎꯗꯅ ꯊꯥꯗꯣꯔꯛꯇ꯭ꯔꯕꯗꯤ ꯃꯤꯌꯥꯝꯒ ꯂꯣꯏꯅꯅ ꯑꯀꯟꯕ ꯈꯣꯡꯖꯪ ꯆꯪꯁꯤꯜꯂꯛꯀꯅꯤ ꯍꯥꯏꯅ Coordinating Committee on Manipur Integrity, ꯀꯣꯀꯣꯃꯤꯅ ꯐꯣꯡꯗꯣꯔꯛꯂꯤ꯫ ꯂꯝꯐꯦꯜꯗ ꯂꯩꯕ ꯀꯣꯀꯣꯃꯤꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯀꯃꯤꯇꯤ ꯑꯁꯤꯒꯤ ꯀꯣꯑꯣꯔꯗꯤꯅꯦꯇꯔ ꯖꯤꯇꯦꯟꯗ꯭ꯔ ꯅꯤꯉꯣꯝꯕꯅ ꯍꯥꯏ, ꯍꯧꯈꯤꯕ ꯃꯦ 3ꯗꯒꯤ ꯃꯅꯤꯄꯨꯔꯗ ꯆꯤꯟ ꯀꯨꯀꯤ ꯅꯥꯔꯀꯣ ꯇꯦꯔꯣꯔꯤꯁꯠꯁꯤꯡꯅ ꯂꯥꯟꯗꯥꯔꯛꯄ ꯑꯁꯤꯗ ꯂꯩꯉꯥꯛꯅ ꯊꯦꯡꯅꯕ ꯉꯝꯗꯕꯗꯒꯤ ꯏꯔꯩꯕꯥꯛ ꯏꯔꯝꯗꯝ ꯑꯁꯤꯕꯨ ꯀꯟꯅꯅꯕꯒꯤꯗꯃꯛꯇ ꯃꯊ꯭ꯋꯥꯏ ꯈꯨꯕꯥꯛꯇ ꯍꯥꯞꯇꯨꯅ ꯃꯥꯌꯣꯛꯅꯔꯤꯕ ꯈꯨꯟ ꯉꯥꯛꯄꯁꯤꯡ ꯄꯨꯂꯤꯁꯅ ꯐꯥꯈꯤꯕ ꯊꯧꯑꯣꯡ ꯑꯁꯤ ꯀꯟꯗꯦꯝ ꯇꯧꯏ꯫ ꯈꯨꯟ ꯉꯥꯛꯄꯁꯤꯡ ꯑꯁꯤꯅ ꯍꯣꯠꯅꯖꯔꯤꯕ ꯑꯁꯤ ꯃꯁꯥꯒꯤ ꯃꯔꯅꯥꯏ ꯅꯨꯡꯉꯥꯏꯅꯕ ꯅꯠꯇ꯭ꯔꯒꯅ ꯈꯨꯗꯣꯡꯆꯥꯕ ꯂꯧꯅꯕꯒꯤ ꯅꯠꯇꯦ꯫ ꯏꯔꯝꯗꯝ ꯑꯁꯤꯒꯤ ꯂꯩꯉꯥꯛ ꯑꯁꯤꯅ ꯉꯥꯛꯄꯤꯕ ꯉꯝꯗꯕꯒꯤ ꯇꯉꯥꯏ ꯐꯗꯗꯨꯅ ꯂꯝꯗꯝ ꯑꯁꯤꯕꯨ ꯀꯟꯅꯕꯒꯤꯗꯃꯛꯇ ꯍꯣꯠꯅꯖꯔꯤꯕꯅꯤ꯫ ꯃꯁꯤꯗ ꯂꯩꯉꯥꯛꯅ ꯊꯤ ꯍꯨꯝꯗꯨꯅ ꯐꯥꯕ ꯄꯨꯟꯕꯒꯤ ꯊꯕꯛ ꯆꯠꯊꯔꯤꯕ ꯑꯁꯤ ꯈꯨꯗꯛꯇ ꯂꯦꯞꯀꯗꯕꯅꯤ꯫ ꯃꯗꯨ ꯅꯠꯇ꯭ꯔꯕꯗꯤ ꯂꯝꯗꯝ ꯑꯁꯤꯗ ꯇꯪꯗꯨ ꯂꯩꯇꯥꯕ ꯍꯟꯖꯤꯜꯂꯛꯄꯒꯤ ꯃꯍꯨꯠꯇ ꯍꯦꯟꯅ ꯄꯥꯝꯗꯕ ꯊꯧꯗꯣꯛꯁꯤꯡ ꯊꯣꯔꯛꯀꯅꯤ꯫ ꯃꯁꯤꯅ ꯊꯦꯡꯅꯔꯤꯕ ꯂꯥꯟ ꯑꯁꯤ ꯃꯥꯏꯊꯤꯅꯕꯒꯤ ꯃꯔꯝꯁꯨ ꯑꯣꯏꯍꯜꯂꯛꯄ ꯌꯥꯏ꯫ ꯆꯤꯟ ꯀꯨꯀꯤ ꯅꯥꯔꯀꯣ ꯇꯦꯔꯣꯔꯤꯁꯠꯁꯤꯡꯅ ꯂꯝꯗꯝ ꯑꯁꯤꯒꯤ ꯆꯤꯡꯈꯣꯡ ꯆꯤꯡꯌꯥꯗ ꯂꯥꯟꯗꯥꯔꯛꯂꯤꯕꯁꯤꯡ ꯑꯁꯤ ꯉꯥꯛꯊꯣꯛꯆꯅꯕ ꯃꯁꯥ ꯃꯁꯥꯒꯤ ꯊꯧꯗꯥꯡ ꯈꯔ ꯄꯥꯡꯊꯣꯛꯅꯕ ꯆꯠꯅꯔꯨꯕ ꯈꯨꯜꯉꯥꯛꯄꯁꯤꯡ ꯑꯁꯤꯅ ꯍꯜꯂꯛꯄꯒꯤ ꯂꯝꯕꯤꯗ ꯊꯥ ꯑꯁꯤꯒꯤ 16ꯇ ꯃꯅꯤꯄꯨꯔꯤ ꯄꯨꯂꯤꯁꯅ ꯐꯥꯖꯤꯟꯈꯤꯕ ꯑꯁꯤ ꯌꯥꯝꯅ ꯂꯥꯏꯕꯛ ꯊꯤꯕꯅꯤ꯫ ꯃꯈꯣꯏ ꯃꯉꯥꯃꯛ ꯀꯟꯗꯤꯁꯟ ꯑꯃꯠꯇ ꯌꯥꯎꯗꯅ ꯑꯊꯨꯕꯗ ꯄꯥꯡꯊꯣꯛꯄꯤꯌꯨ, ꯃꯗꯨ ꯅꯠꯇ꯭ꯔꯕꯗꯤ ꯃꯤꯌꯥꯝꯒ ꯈꯨꯠꯁꯝꯅꯔꯒ ꯃꯈꯜ ꯃꯈꯥ ꯀꯌꯥꯒꯤ ꯑꯀꯟꯕ ꯈꯣꯡꯖꯪ ꯆꯪꯁꯤꯜꯂꯒꯅꯤ꯫ ꯃꯁꯤ ꯂꯝꯗꯝ ꯑꯁꯤꯗ ꯇꯪꯗꯨ ꯂꯩꯇꯥꯕ ꯍꯟꯖꯤꯜꯍꯟꯅꯕ ꯆꯠꯊꯔꯛꯄ ꯊꯧꯑꯣꯡꯅꯤ ꯍꯥꯏꯕ ꯂꯩꯕꯥꯛꯅ ꯈꯪꯒꯗꯕꯅꯤ꯫ ꯃꯤꯌꯥꯝꯕꯨ ꯍꯦꯟꯅ ꯋꯥꯍꯟꯅꯕ ꯑꯃꯗꯤ ꯁꯥꯎꯅꯤꯡꯕ ꯄꯣꯛꯍꯟꯅꯕ ꯌꯥꯝꯅ ꯊꯕꯛ ꯑꯃꯠꯇ ꯂꯩꯉꯥꯛ ꯑꯁꯤꯅ ꯈꯛ ꯄꯥꯏꯈꯠꯂꯣꯏꯗꯕꯅꯤ꯫ ꯍꯧꯈꯤꯕ ꯃꯦ 3ꯗꯒꯤ ꯍꯧꯔꯒ ꯆꯠꯊꯔꯛꯂꯤꯕ ꯃꯅꯤꯄꯨꯔꯒꯤ ꯋꯥꯊꯣꯛ ꯑꯁꯤꯗ ꯆꯤꯡꯗ ꯐ꯭ꯔꯤ ꯊꯥꯔꯒ ꯇꯝꯄꯥꯛꯇ ꯈꯃꯛꯂꯣ ꯂꯩꯕꯒꯤ ꯃꯑꯣꯡꯗ ꯀ꯭ꯔꯤꯛ ꯀ꯭ꯔꯤꯛ ꯌꯦꯡꯁꯤꯟꯕ ꯑꯃꯗꯤ ꯃꯁꯥꯒꯤ ꯃꯔꯝꯗꯝ ꯉꯥꯛꯆꯕ ꯍꯣꯠꯅꯔꯤꯕꯁꯤꯡꯕꯨ ꯐꯥ ꯄꯨꯟꯕꯁꯤꯡ ꯆꯠꯊꯔꯛꯄ ꯑꯁꯤꯗ ꯇꯨꯃꯤꯟꯅ ꯂꯩꯊꯣꯛꯂꯣꯏ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯃꯅꯤꯄꯨꯔꯒꯤ ꯃꯇꯥꯡꯗ ꯄꯣꯁ ꯇꯧꯔꯨꯕ ꯐꯥꯗꯔ ꯑꯃ ꯁꯨꯏꯁꯥꯏꯗ ꯇꯧꯗꯨꯅ ꯁꯤꯖꯈ꯭ꯔꯦ꯫ ꯃꯅꯤꯄꯨꯔꯒꯤ ꯏꯔꯥꯡꯁꯤꯒꯤ ꯃꯇꯥꯡꯗ ꯁꯣꯁꯤꯌꯦꯜ ꯃꯤꯗꯤꯌꯥꯗ ꯄꯣꯁ ꯇꯧꯔꯨꯕꯗꯒꯤ ꯃꯙ꯭ꯌ ꯄ꯭ꯔꯗꯦꯁ ꯄꯨꯂꯤꯁꯅ ꯐꯥꯔꯨꯔꯕ ꯁ꯭ꯇꯦꯠ ꯑꯁꯤꯒꯤ ꯁꯗꯔ ꯗꯤꯁꯇ꯭ꯔꯤꯛꯀꯤ ꯒꯥꯕꯍꯥꯀꯣꯇꯥꯗ ꯂꯩꯕ ꯁꯦꯟ ꯑꯥꯜꯐꯣꯟꯁꯥ ꯑꯦꯀꯥꯗꯃꯤꯒꯤ ꯃꯦꯅꯦꯖꯔ ꯑꯣꯏꯕ ꯐꯥꯗꯔ ꯑꯅꯤꯜ ꯐ꯭ꯔꯥꯟꯁꯤꯁ ꯊꯥ ꯑꯁꯤꯒꯤ 14ꯗ ꯁꯨꯏꯁꯥꯏꯗ ꯇꯧꯗꯨꯅ ꯁꯤꯖꯈ꯭ꯔꯦ ꯍꯥꯏꯔꯤ꯫ ꯃꯍꯥꯛꯅ ꯊꯥ ꯑꯁꯤꯒꯤ 13ꯗ ꯕꯤꯁꯣꯞꯁꯤꯡ ꯍꯥꯎꯁꯇ ꯄꯥꯡꯊꯣꯛꯄ ꯄ꯭ꯔꯦꯌꯔ ꯃꯤꯇꯤꯡ ꯑꯃ ꯌꯥꯎꯕ ꯂꯥꯛꯂꯝꯕꯗꯒꯤ ꯊꯤꯕ ꯈꯪꯗꯦ ꯍꯥꯏꯅ ꯈꯣꯡꯒꯨꯜ ꯂꯤꯔꯨꯕꯗ ꯁꯨꯏꯁꯥꯏꯗ ꯅꯣꯠ ꯑꯃ ꯃꯅꯤꯄꯨꯔꯒꯤ ꯏꯁꯨꯒꯤ ꯃꯇꯥꯡꯗ ꯅꯦꯁꯅꯦꯜ ꯐ꯭ꯂꯦꯒ ꯌꯥꯎꯅ ꯋꯥꯍꯩ ꯈꯔ ꯐꯣꯡꯗꯣꯛꯂꯨꯔꯦ ꯍꯥꯏꯅ ꯏꯔꯝꯂꯒ ꯁꯨꯏꯁꯥꯏꯗ ꯇꯧꯖꯈꯤꯕꯅꯤ ꯍꯥꯏꯔꯤ꯫ ꯃꯊꯪꯒꯤ ꯑꯞꯗꯦꯠ ꯑꯁꯤꯅ ꯃꯅꯤꯄꯨꯔꯗꯒꯤ ꯔꯦꯄꯤꯗ ꯑꯦꯛꯁꯟ ꯐꯣꯔꯁ ꯂꯧꯊꯣꯛꯂꯕ ꯌꯥꯏ ꯔꯤꯄꯣꯔꯠ꯫ ꯃꯅꯤꯄꯨꯔꯗ ꯊꯣꯛꯂꯤꯕ ꯏꯔꯥꯡ ꯑꯁꯤꯒ ꯃꯔꯤ ꯂꯩꯅꯅ ꯗꯤꯄ꯭ꯂꯣꯏ ꯇꯧꯔꯤꯕ RAF, rapid action force ꯃꯅꯤꯄꯨꯔꯗꯒꯤ ꯂꯧꯊꯣꯛꯂꯕ ꯌꯥꯏ ꯍꯥꯏꯔꯤ꯫ ꯔꯤꯄꯣꯔꯠꯀꯤ ꯃꯇꯨꯡ ꯏꯟꯅ ꯃꯁꯛ ꯇꯥꯛꯊꯣꯛꯇꯕ ꯁꯦꯟꯇꯔꯒꯤ ꯃꯀꯣꯛ ꯊꯣꯡꯕ ꯑꯣꯐꯤꯁꯤꯌꯦꯜ ꯑꯃꯅ ꯐꯣꯡꯗꯣꯛꯈꯤꯕꯗ ꯀꯥꯡꯂꯨꯞꯀꯤ ꯑꯣꯏꯕ ꯊꯧꯗꯣꯛ ꯑꯃꯅ ꯃꯔꯝ ꯑꯣꯏꯔꯒ ꯆꯠꯊꯔꯛꯄ ꯄ꯭ꯔꯣꯇꯦꯁꯇ ꯃꯤꯌꯥꯝꯕꯨ ꯂꯥꯛꯁꯤꯟꯅꯕ ꯑꯃꯁꯨꯡ ꯂꯣ ꯑꯦꯟ ꯑꯣꯔꯗꯔ ꯉꯥꯛꯅꯕ ꯃꯇꯝ ꯁꯥꯡꯅ RAF ꯁꯤꯖꯤꯟꯅꯔꯛꯄ ꯑꯁꯤ ꯑꯦꯟꯇꯤ ꯏꯟꯁꯔꯖꯦꯟꯁꯤ ꯊꯤꯌꯦꯇꯔ ꯑꯃꯗ ꯆꯥꯟꯅꯗꯕ ꯑꯃ ꯑꯣꯏꯔꯛꯂꯦ꯫ ꯃꯔꯝ ꯑꯗꯨꯅ ꯃꯈꯣꯏ ꯃꯅꯤꯄꯨꯔꯗꯒꯤ ꯂꯧꯊꯣꯛꯅꯕ ꯈꯟꯅꯈꯤ꯫ ꯍꯧꯈꯤꯕ ꯃꯦ 3ꯗꯒꯤ ꯆꯠꯊꯔꯛꯄ ꯏꯔꯥꯡ ꯑꯁꯤꯅ ꯁ꯭ꯇꯦꯠ ꯑꯁꯤꯗ ꯃꯤ 200ꯒꯤ ꯃꯊꯛꯇ ꯁꯤꯈꯤꯕꯇ ꯅꯠꯇꯅ ꯃꯤ 60,000ꯔꯣꯝ ꯃꯌꯨꯝ ꯃꯀꯩ ꯂꯩꯍꯟꯈꯤꯗ꯭ꯔꯕꯅꯤ꯫ ꯁ꯭ꯇꯦꯠ ꯑꯁꯤꯗ ꯁꯦꯟꯇ꯭ꯔꯦꯜ ꯁꯦꯀ꯭ꯌꯨꯔꯤꯇꯤ ꯐꯣꯔꯁ ꯑꯃ ꯊꯝꯂꯕꯁꯨ ꯔꯦꯞ ꯀꯦꯁ, ꯃꯔꯗꯔ ꯑꯃꯁꯨꯡ ꯄꯨꯂꯤꯁꯇꯒꯤ ꯈꯨꯠꯂꯥꯏ ꯃꯨꯟꯕ ꯑꯁꯤ ꯆꯠꯊꯗꯨꯅ ꯂꯥꯛꯂꯤ꯫ ꯔꯤꯄꯣꯔꯠ ꯑꯗꯨꯒꯤ ꯃꯇꯨꯡ ꯏꯟꯅ ꯃꯅꯤꯄꯨꯔꯗ ꯍꯧꯖꯤꯛ ꯄꯦꯔꯥꯃꯤꯂꯤꯇꯔꯤ ꯐꯣꯔꯁ 40,000ꯔꯣꯝ ꯃꯊꯧ ꯇꯧꯔꯤ꯫ ꯃꯗꯨꯒꯤ ꯃꯅꯨꯡꯗ ꯏꯟꯗꯤꯌꯟ ꯑꯥꯔꯃꯤ, RAFꯀꯤ ꯀꯝꯄꯅꯤ 10, ꯇꯝꯄꯥꯛꯇ ꯀꯝꯄꯅꯤ ꯅꯤꯄꯥꯟ ꯑꯃꯁꯨꯡ ꯆꯤꯡꯗ ꯀꯝꯄꯅꯤ ꯑꯅꯤ ꯊꯝꯂꯕꯅꯤ꯫ ꯖꯨꯂꯥꯏ 6ꯇ RAF ꯄꯤꯕ ꯔꯤꯄꯣꯔꯠꯀꯤ ꯃꯇꯨꯡ ꯏꯟꯅ ꯐꯣꯔꯁ ꯑꯁꯤ ꯈꯨꯠꯂꯥꯏ ꯄꯥꯏꯗꯕ ꯀꯥꯡꯂꯨꯞ ꯑꯃꯅꯤ꯫ ꯃꯅꯤꯄꯨꯔꯗ ꯃꯊꯧ ꯇꯧꯍꯟꯕ ꯑꯁꯤꯗ ꯃꯈꯣꯏ ꯈꯨꯗꯣꯡꯊꯤꯕ ꯃꯥꯌꯣꯛꯅꯔꯤ꯫ ꯈꯨꯠꯂꯥꯏ ꯑꯃꯗꯤ ꯃꯤ ꯃꯁꯤꯡ ꯌꯥꯝꯗꯅ ꯏꯔꯥꯡ ꯑꯃ ꯅꯝꯊꯕ ꯍꯣꯠꯅꯕꯒꯤ ꯇ꯭ꯔꯦꯅꯤꯡ ꯑꯁꯤ RAFꯇ ꯄꯤꯕꯅꯤ ꯍꯥꯏꯔꯤ꯫ ꯚꯤꯗꯤꯑꯣ ꯑꯁꯤ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛꯀ ꯍꯟꯅ ꯊꯥꯒꯠꯆꯔꯤ꯫ ꯑꯅꯧꯕ ꯑꯞꯗꯦꯠꯀꯤꯗꯃꯛꯇ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯌꯨ꯫ Thank you so much.